ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯁꯦꯀ꯭ꯌꯨꯔꯤꯇꯤ ꯐꯣꯔꯁꯅ ꯆꯤꯡꯅꯕ ꯃꯐꯝꯁꯤꯡꯗ ꯊꯤꯕ ꯍꯨꯝꯕ ꯑꯃꯁꯨꯡ ꯑꯦꯔꯤꯌꯥ ꯗꯣꯃꯤꯅꯦꯁꯟ ꯇꯧꯕꯒꯤ ꯊꯕꯛ ꯂꯦꯞꯇꯅ ꯆꯠꯊꯔꯤ꯫ ꯀꯦꯟꯗ꯭ꯔ ꯁꯔꯀꯥꯔꯅ ꯍꯥꯏꯔꯤ, ꯃꯅꯤꯄꯨꯔꯗ ꯑꯃ꯭ꯔꯨꯠ 2.0ꯒꯤ ꯃꯈꯥꯗ ꯂꯨꯄꯥ ꯀꯣꯇꯤ 4 ꯂꯥꯈ 28 ꯆꯪꯅ ꯋꯥꯇꯔ ꯕꯣꯗꯤꯁꯤꯡ ꯁꯦꯝꯒꯠꯂꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯂꯧꯃꯤ, ꯉꯥꯃꯤ ꯑꯃꯁꯨꯡ ꯗꯦꯔꯤ ꯐꯥꯔꯃꯔꯁꯤꯡꯒꯤ ꯁ꯭ꯋꯥꯔꯊ ꯁꯣꯛꯀꯗꯕ ꯃꯑꯣꯡꯗ ꯚꯥꯔꯠꯅ ꯃꯈꯜ ꯑꯃꯠꯇꯒꯤ ꯁꯪꯇꯥꯏꯅꯕ ꯇꯧꯔꯣꯏ꯫ ꯁꯦꯀ꯭ꯌꯨꯔꯤꯇꯤ ꯐꯣꯔꯁꯅ ꯆꯤꯡꯅꯕ ꯃꯐꯝꯁꯤꯡꯗ ꯊꯤꯕ ꯍꯨꯝꯕꯒꯤ ꯊꯕꯛ ꯆꯠꯊꯕ ꯑꯃꯁꯨꯡ ꯑꯦꯔꯤꯌꯥ ꯗꯣꯃꯤꯅꯦꯁꯟ ꯇꯧꯕꯒꯤ ꯊꯕꯛ ꯂꯦꯞꯇꯅ ꯆꯠꯊꯔꯤ꯫ ꯔꯥꯖ꯭ꯌ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯍꯥꯏ, ꯑꯔꯣꯟꯕ ꯄꯥꯎꯁꯤꯡꯗ ꯌꯨꯝꯐꯝ ꯑꯣꯏꯗꯨꯅ ꯊꯤꯕ ꯍꯨꯝꯕꯒꯤ ꯊꯕꯛ ꯆꯠꯊꯕꯗ ꯃꯤꯌꯥꯝꯗꯒꯤ ꯅꯝꯗꯨꯅ ꯁꯦꯜ ꯈꯥꯏꯕ ꯑꯃꯁꯨꯡ ꯀ꯭ꯔꯤꯃꯤꯅꯦꯜ ꯑꯦꯛꯇꯤꯚꯤꯇꯤꯁꯤꯡꯗ ꯆꯦꯟꯅꯕ ꯃꯤꯑꯣꯏꯁꯤꯡ ꯐꯥꯒꯠꯄ ꯂꯦꯞꯇ꯭ꯔꯤ꯫ ꯏꯝꯐꯥꯜ ꯏꯁ ꯖꯤꯂꯥꯒꯤ ꯀꯣꯡꯄꯥꯜ ꯆꯤꯉꯥꯡꯕꯝ ꯂꯩꯀꯥꯏꯗ ꯂꯩꯕ ꯃꯁꯥꯒꯤ ꯃꯌꯨꯝꯗꯒꯤ ꯁꯣꯔꯦꯄꯥꯒꯤ ꯃꯤꯑꯣꯏ ꯑꯃ ꯔꯥꯖ꯭ꯌ ꯄꯨꯂꯤꯁꯅ ꯐꯥꯒꯠꯂꯦ꯫ ꯃꯍꯥꯛ ꯑꯣꯏꯜ ꯄꯝꯞꯁꯤꯡ, ꯀꯣꯂꯦꯖꯁꯤꯡ, ꯗꯨꯀꯥꯟ ꯑꯃꯁꯨꯡ ꯁꯔꯀꯥꯔꯒꯤ ꯑꯣꯐꯤꯁꯁꯤꯡꯗꯒꯤ ꯅꯝꯗꯨꯅ ꯁꯦꯜ ꯈꯥꯏꯕꯗ ꯆꯦꯟꯅꯕ ꯃꯤꯑꯣꯏꯅꯤ ꯍꯥꯏꯔꯤ꯫ ꯇꯦꯡꯅꯧꯄꯜ ꯖꯤꯂꯥꯒꯤ ꯈꯨꯔꯦꯡꯊꯥꯕꯤꯗ ꯁꯦꯀ꯭ꯌꯨꯔꯤꯇꯤ ꯐꯣꯔꯁꯅ ꯑꯆꯠ ꯑꯋꯣꯛꯁꯤꯡ ꯆꯦꯛ ꯇꯧꯕꯗ ꯒꯥꯔꯤ ꯑꯃꯗ ꯁꯟ 13 ꯄꯨꯗꯨꯅ ꯂꯥꯛꯄ ꯃꯤꯑꯣꯏ ꯑꯍꯨꯝ ꯐꯥꯔꯦ꯫ ꯑꯥꯏꯟ ꯀꯥꯏꯅ ꯁꯟ ꯂꯂꯣꯟꯕꯁꯤꯡ ꯑꯗꯨ ꯃꯣꯔꯦ ꯄꯨꯂꯤꯁ ꯁ꯭ꯇꯦꯁꯟꯒꯤ ꯃꯅꯨꯡ ꯆꯟꯕ M ꯆꯥꯅꯧ ꯚꯤꯂꯦꯖꯇꯒꯤꯅꯤ ꯍꯥꯏꯔꯤ꯫ ꯃꯈꯣꯏꯗꯒꯤ ꯆꯥꯎꯔꯥꯛꯅ ꯂꯨꯄꯥ ꯂꯥꯈ 8 ꯂꯤꯁꯤꯡ 45 ꯔꯣꯝꯒꯤ ꯃꯃꯜ ꯑꯣꯏꯒꯗꯕ ꯁꯟ 13 ꯑꯃꯁꯨꯡ ꯃꯗꯨꯕꯨ ꯄꯨꯔꯛꯈꯤꯕ ꯒꯥꯔꯤ ꯑꯗꯨ ꯐꯥꯒꯠꯂꯦ꯫ ꯑꯃꯔꯣꯝꯗ ꯔꯥꯖ꯭ꯌ ꯄꯨꯂꯤꯁꯅ ꯃꯣꯇꯣꯔ ꯚꯦꯍꯤꯀꯜꯒ ꯃꯔꯤ ꯂꯩꯅꯅ ꯃꯈꯥ ꯇꯥꯅ ꯗ꯭ꯔꯥꯏꯚ ꯆꯠꯊꯔꯤ꯫ ꯉꯔꯥꯡꯁꯨ ꯈꯣꯡꯖꯣꯝ ꯄꯨꯂꯤꯁ ꯁ꯭ꯇꯦꯁꯟꯒꯤ ꯃꯅꯨꯡ ꯆꯟꯕ ꯐꯨꯟꯗ꯭ꯔꯩ ꯃꯃꯥꯡ ꯂꯩꯀꯥꯏꯗꯒꯤ ꯒꯥꯔꯤ ꯍꯨꯔꯥꯟꯕꯗ ꯆꯦꯟꯅꯕ ꯃꯤꯑꯣꯏ ꯑꯅꯤ ꯄꯨꯂꯤꯁꯅ ꯐꯥꯔꯦ꯫ ꯃꯈꯣꯏ ꯇꯝꯄꯥꯛꯀꯤ ꯂꯝꯗꯒꯤ ꯒꯥꯔꯤ ꯍꯨꯔꯥꯜꯂꯒ ꯆꯤꯡꯒꯤ ꯂꯝꯁꯤꯡꯗ ꯄꯨꯗꯨꯅ ꯌꯣꯟꯊꯣꯛꯄꯗ ꯆꯦꯟꯅꯩ ꯍꯥꯏꯕ ꯈꯪꯕ ꯉꯝꯂꯦ꯫ ꯁꯦꯄꯥꯛ ꯇꯥꯀ꯭ꯔꯣ ꯃꯁꯥꯟꯅꯗ ꯚꯥꯔꯠꯀꯤ ꯇꯤꯝꯗ ꯌꯥꯎꯗꯨꯅ ꯃꯥꯂꯦꯝ ꯊꯥꯛꯀꯤ ꯆꯥꯡꯗꯝꯅꯕꯁꯤꯡꯗ ꯁꯦꯟꯖꯦꯡ ꯑꯃꯁꯨꯡ ꯁꯅꯥꯒꯤ ꯇꯀꯃꯥꯟ ꯂꯧꯔꯛꯈ꯭ꯔꯕ 7ꯁꯨꯕ ꯃꯅꯤꯄꯨꯔ ꯔꯥꯏꯐꯜꯁꯀꯤ ꯔꯥꯏꯐꯜꯃꯦꯟ ꯈꯨꯟꯅꯥꯏꯖꯝ ꯍꯣꯂꯦꯟꯗ꯭ꯔꯣꯕꯨ ꯃꯅꯤꯄꯨꯔꯒꯤ DGP Rajiv ꯁꯤꯡꯅ ꯍꯔꯥꯎ ꯇꯌꯥꯝꯅ ꯑꯣꯛꯈ꯭ꯔꯦ꯫ ꯁ꯭ꯔꯤ ꯍꯣꯂꯦꯟꯗ꯭ꯔꯣꯅ ꯄꯠꯅꯥꯗ ꯄꯥꯡꯊꯣꯛꯈꯤꯕ ISTAF world ꯀꯞ 2025ꯗ ꯚꯥꯔꯠꯀꯤ ꯇꯤꯝꯗ ꯁꯔꯨꯛ ꯌꯥꯗꯨꯅ ꯁꯅꯥꯒꯤ ꯇꯀꯃꯥꯟ ꯂꯧꯔꯛꯈꯤ꯫ ꯃꯂꯦꯁꯤꯌꯥꯗ ꯄꯥꯡꯊꯣꯛꯈꯤꯕ ꯑꯦꯁꯤꯌꯥꯟ ꯀꯞ 2025 ꯑꯃꯁꯨꯡ ꯊꯥꯏꯂꯦꯟꯗ ꯄꯥꯡꯊꯣꯛꯈꯤꯕ ꯀꯤꯡꯁ ꯀꯞ 2025ꯗꯅ ꯁꯦꯟꯖꯦꯡꯒꯤ ꯇꯀꯃꯥꯟꯁꯤꯡ ꯐꯪꯂꯛꯈꯤ꯫ ꯍꯣꯂꯦꯟꯗ꯭ꯔꯣꯅ ꯁꯥꯟꯅ ꯈꯣꯠꯅꯕꯒꯤ ꯂꯝꯗ ꯃꯅꯤꯄꯨꯔ ꯄꯨꯂꯤꯁꯄꯨ ꯆꯥꯎꯊꯣꯛꯆꯅꯤꯡꯉꯥꯏ ꯑꯣꯏꯔꯕ ꯊꯥꯛ ꯑꯃꯗ ꯄꯨꯈꯠꯂꯛꯄꯒꯤꯗꯃꯛ DGPꯅ ꯃꯍꯥꯛꯄꯨ ꯇꯔꯥꯝꯅ ꯑꯣꯛꯇꯨꯅ ꯄꯨꯛꯅꯤꯡ ꯊꯧꯒꯠꯈꯤꯕꯅꯤ꯫ ꯀꯦꯟꯗ꯭ꯔꯒꯤ ꯍꯥꯎꯁꯤꯡ ꯑꯦꯟ ꯑꯔꯕꯥꯟ ꯑꯦꯐꯤꯌꯔꯁꯀꯤ ꯔꯥꯖ꯭ꯌ ꯃꯟꯇ꯭ꯔꯤ ꯇꯣꯈꯥꯟ ꯁꯥꯍꯨꯅ ꯍꯥꯏꯔꯤ, ꯃꯅꯤꯄꯨꯔꯗ ꯑꯃ꯭ꯔꯨꯠ 2.0ꯒꯤ ꯃꯈꯥꯗ ꯂꯨꯄꯥ ꯀꯣꯇꯤ 4 ꯂꯥꯈ 28 ꯆꯪꯅ ꯋꯥꯇꯔ ꯕꯣꯗꯤꯁꯤꯡ ꯅꯧꯅ ꯁꯦꯝꯒꯠꯄꯒꯤ ꯄ꯭ꯔꯣꯖꯦꯛ 21 ꯄꯥꯏꯈꯠꯂꯤ꯫ ꯂꯣꯛ ꯁꯚꯥꯗ ꯉꯔꯥꯡ ꯃꯅꯤꯄꯨꯔꯒꯤ MP doctor Angomcha Bimol ꯑꯀꯣꯏꯖꯝꯅ ꯍꯪꯕ ꯋꯥꯍꯪ ꯑꯃꯒꯤ ꯄꯥꯎꯈꯨꯝꯗ ꯁ꯭ꯔꯤ ꯁꯥꯍꯨꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯍꯥꯏꯔꯤꯕ ꯄ꯭ꯔꯣꯖꯦꯛꯁꯤꯡ ꯑꯁꯤꯒꯤ ꯃꯅꯨꯡꯗ ꯕꯤꯁꯅꯨꯄꯨꯔꯒꯤ ꯋꯥꯔꯗ ꯅꯝꯕꯔ 5ꯇ ꯄꯨꯈ꯭ꯔꯤ ꯑꯆꯧꯕ ꯑꯃ ꯁꯦꯝꯖꯤꯟꯕ, ꯆꯤꯡꯒꯩ ꯂꯩꯀꯥꯏ ꯋꯥꯔꯗ ꯅꯝꯕꯔ 4ꯒꯤ ꯄꯨꯈ꯭ꯔꯤ ꯁꯦꯝꯖꯤꯟꯕ, ꯀꯨꯝꯕꯤ ꯑꯋꯥꯡ ꯈꯨꯅꯧꯒꯤ ꯄꯨꯈ꯭ꯔꯤ, ꯅꯤꯡꯊꯧꯈꯣꯡ ꯑꯋꯥꯡ ꯄꯨꯈ꯭ꯔꯤ ꯑꯆꯧꯕ, ꯖꯤꯔꯤꯕꯥꯝꯒꯤ ꯃꯜꯇꯤ ꯌꯨꯇꯤꯂꯤꯇꯤ ꯀꯝꯄ꯭ꯂꯦꯛꯁꯇ ꯂꯩꯕ ꯃꯤꯌꯥꯝꯒꯤ ꯄꯨꯈ꯭ꯔꯤ, ꯀꯕꯣ ꯋꯥꯛꯆꯤꯡ ꯃꯈꯥ ꯂꯩꯀꯥꯏꯒꯤ ꯄꯨꯈ꯭ꯔꯤ ꯑꯆꯧꯕ, ꯂꯤꯂꯣꯡ ꯀꯣꯅꯨꯡ ꯄꯨꯈ꯭ꯔꯤ ꯑꯃꯁꯨꯡ ꯍꯥꯎꯔꯩꯕꯤ ꯑꯋꯥꯡ ꯂꯩꯀꯥꯏ ꯄꯨꯈ꯭ꯔꯤꯅꯆꯤꯡꯕ ꯁꯦꯝꯒꯠꯄꯒꯤ ꯊꯕꯛꯁꯤꯡ ꯌꯥꯎꯔꯤ꯫ ꯃꯅꯤꯄꯨꯔꯗ ꯉꯁꯤ ꯖꯤꯂꯥ ꯃꯥꯄꯟꯗ ꯅꯣꯡ ꯆꯨꯒꯅꯤ ꯍꯥꯏꯔꯤ꯫ ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯒꯤ ꯄꯥꯎꯅ ꯍꯥꯏ, ꯔꯥꯖ꯭ꯌ ꯑꯁꯤꯒꯤ ꯇꯣꯉꯥꯟ ꯇꯣꯉꯥꯟꯕ ꯖꯤꯂꯥꯁꯤꯡꯗ ꯃꯌꯥꯏ ꯑꯣꯏꯔꯞꯄ ꯆꯥꯡ ꯌꯧꯅ ꯅꯣꯡ ꯆꯨꯔꯕ ꯌꯥꯏ꯫ ꯑꯗꯨꯝ ꯑꯣꯏꯅꯃꯛ, ꯇꯃꯦꯡꯂꯣꯡ, ꯁꯦꯅꯥꯄꯇꯤ, ꯀꯥꯡꯄꯣꯛꯄꯤ, ꯎꯈ꯭ꯔꯨꯜ, ꯀꯥꯝꯖꯣꯡ, ꯇꯦꯡꯅꯧꯄꯜ, ꯆꯥꯟꯗꯦꯜ, ꯆꯨꯔꯆꯥꯟꯄꯨꯔ ꯑꯃꯁꯨꯡ ꯐꯦꯔꯖꯣꯜ ꯖꯤꯂꯥꯁꯤꯡꯗꯗꯤ ꯅꯣꯡ ꯀꯟꯅ ꯆꯨꯔꯕ ꯌꯥꯏ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯂꯧꯃꯤ, ꯉꯥꯃꯤ ꯑꯃꯁꯨꯡ ꯗꯦꯔꯤ ꯐꯥꯔꯃꯔꯁꯤꯡꯒꯤ ꯁ꯭ꯋꯥꯔꯊ ꯁꯣꯛꯀꯗꯕ ꯃꯑꯣꯡꯗ ꯚꯥꯔꯠꯅ ꯃꯈꯜ ꯑꯃꯠꯇꯒꯤ ꯁꯪꯇꯥꯏꯅꯕ ꯇꯧꯔꯣꯏ꯫ ꯅ꯭ꯌꯨ ꯗꯦꯜꯂꯤꯗ MS Swaminathan ꯁꯦꯟꯇꯦꯅꯔꯤ ꯏꯟꯇꯔꯅꯦꯁꯅꯦꯜ ꯀꯟꯐꯔꯦꯟꯁꯇ ꯋꯥ ꯉꯥꯡꯕꯗ ꯁ꯭ꯔꯤ ꯃꯣꯗꯤꯅ ꯍꯥꯏ, ꯂꯧꯃꯤꯁꯤꯡꯒꯤ ꯌꯥꯏꯐꯕ ꯍꯥꯏꯕꯁꯤꯅ ꯃꯍꯥꯛꯀꯤ ꯁꯔꯀꯥꯔꯒꯤ ꯈ꯭ꯋꯥꯏꯗꯒꯤ ꯃꯥꯡꯖꯤꯜ ꯊꯥꯕ ꯊꯕꯛꯅꯤ꯫ ꯃꯍꯥꯛꯅ ꯍꯥꯏ, ꯂꯧꯃꯤꯁꯤꯡꯒꯤ ꯁꯦꯟꯊꯣꯛ ꯍꯦꯟꯒꯠꯍꯟꯕ ꯑꯃꯁꯨꯡ ꯂꯧꯎ ꯁꯤꯡꯎꯗ ꯇꯧꯕ ꯆꯥꯗꯤꯡ ꯍꯟꯊꯍꯟꯅꯕ ꯁꯔꯀꯥꯔ ꯑꯁꯤꯅ ꯂꯦꯞꯇꯅ ꯍꯣꯠꯅꯔꯤ꯫ ꯂꯧꯃꯤꯁꯤꯡꯒꯤ ꯄꯥꯡꯒꯜ ꯑꯁꯤ ꯂꯩꯕꯥꯛ ꯑꯁꯤꯒꯤ ꯈꯨꯃꯥꯡ ꯆꯥꯎꯁꯤꯟꯅꯕꯒꯤ ꯌꯨꯝꯐꯝ ꯑꯣꯏꯔꯤ ꯍꯥꯏꯕꯁꯤ ꯁꯔꯀꯥꯔꯅ ꯈꯪꯂꯦ, ꯃꯍꯥꯛꯅ ꯍꯥꯏ꯫ हमारे लिए अपने किसानों का हित सर्वोच्च प्राथमिकता है। भारत अपने किसानों के, पशुपालकों के और मछुआरे भाई बहनों के हितों के साथ कभी भी समझौता नहीं करेगा। और मैं जानता हूं, व्यक्तिगत रूप से मुझे बहुत बड़ी कीमत चुकानी पड़ेगी, लेकिन मैं इसके लिए तैयार हूं। मेरे देश के किसानों के लिए, मेरे देश के मछुआरों के लिए, मेरे देश के पशुपालकों के लिए आज भारत तैयार है। ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍ ꯑꯃꯁꯨꯡ ꯕꯤꯍꯥꯔꯒꯤ ꯃꯨꯈ꯭ꯌ ꯃꯟꯇ꯭ꯔꯤ ꯅꯤꯇꯤꯁ ꯀꯨꯃꯥꯔꯅ ꯉꯁꯤ ꯕꯤꯍꯥꯔꯒꯤ ꯁꯤꯇꯥꯃꯔꯤ ꯖꯤꯂꯥꯒꯤ ꯃꯅꯨꯡ ꯆꯟꯕ ꯄꯨꯅꯥꯎꯔꯥ ꯙꯥꯝꯗ ꯂꯩꯕ ꯁꯤꯇꯥ ꯗꯦꯕꯤ ꯃꯟꯗꯤꯔꯒꯤ ꯅꯧꯅ ꯁꯦꯝꯒꯠ ꯁꯥꯒꯠꯂꯕ ꯃꯐꯝ ꯁꯪꯒꯥꯒꯅꯤ꯫ ꯇꯨꯡꯗ ꯁ꯭ꯔꯤ ꯁꯥꯍꯅ ꯃꯟꯗꯤꯔ ꯑꯁꯤꯒꯤ ꯅꯧꯅ ꯁꯦꯝꯒꯠꯀꯗꯕ ꯁꯔꯨꯛ ꯁꯥꯅꯅꯕ ꯎꯔꯦꯞ ꯎꯌꯨꯡꯁꯨ ꯇꯝꯒꯅꯤ꯫ ꯂꯨꯄꯥ ꯀꯣꯇꯤ 883 ꯆꯪꯅ ꯅꯧꯅ ꯁꯦꯝꯒꯠꯀꯗꯧꯔꯤꯕ ꯑꯁꯤꯗ ꯃꯟꯗꯤꯔ ꯑꯃꯁꯨꯡ ꯑꯀꯣꯏꯕꯒꯤ ꯁꯛꯇꯝꯁꯤꯡ ꯍꯦꯟꯅ ꯐꯖꯍꯟꯅꯕ ꯊꯧꯔꯥꯡꯁꯤꯡ ꯌꯥꯎꯔꯤ꯫ ꯃꯁꯤꯒꯤꯗꯃꯛ ꯕꯤꯍꯥꯔ ꯁꯔꯀꯥꯔꯅ ꯂꯝ ꯑꯦꯀꯔ 50 ꯄꯤꯔꯦ꯫ ꯎꯠꯇꯔꯥꯈꯟꯗ ꯃꯤ ꯀꯟꯕ ꯑꯃꯁꯨꯡ ꯇꯦꯡꯕꯥꯡ ꯄꯤꯕꯒꯤ ꯊꯕꯛ ꯂꯦꯞꯇꯅ ꯆꯠꯊꯔꯤ꯫ ꯔꯥꯖ꯭ꯌ ꯑꯁꯤꯒꯤ ꯎꯠꯇꯔꯀꯥꯁꯤ ꯖꯤꯂꯥꯒꯤ ꯙꯔꯥꯂꯤ ꯍꯔꯁꯤꯜ ꯂꯝꯗꯝꯗ ꯍꯦꯂꯤꯀꯣꯞꯇꯔ ꯁꯤꯖꯤꯟꯅꯗꯨꯅ ꯃꯤ ꯀꯟꯕꯒꯤ ꯊꯕꯛ ꯉꯔꯥꯡ ꯅꯨꯃꯤꯗꯥꯡꯋꯥꯏꯔꯝ ꯑꯊꯦꯡꯕ ꯐꯥꯎꯕ ꯆꯠꯊꯈꯤ꯫ ꯃꯗꯨꯗ ꯃꯤꯑꯣꯏ 372 ꯒꯪꯒꯣꯇ꯭ꯔꯤ ꯂꯝꯗꯝꯗꯒꯤ ꯍꯔꯁꯤꯜꯗ ꯑꯁꯣꯏ ꯑꯉꯥꯝ ꯌꯥꯎꯗꯅ ꯊꯥꯡꯗꯣꯔꯛꯈꯤ꯫ ꯑꯩꯈꯣꯏꯒꯤ ꯗꯦꯍꯔꯥꯗꯨꯟ ꯄꯥꯎꯃꯤꯅ ꯍꯥꯏ, ꯂꯥꯟꯃꯤ, ꯑꯦꯌꯔ ꯐꯣꯔꯁ, ITBP, NDRF, SDRF, ꯔꯥꯖ꯭ꯌ ꯄꯨꯂꯤꯁ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟꯅ ꯃꯄꯨꯡ ꯑꯣꯏꯕ ꯊꯧꯗꯥꯡ ꯂꯧꯗꯨꯅ ꯑꯋꯥꯕ ꯇꯥꯔꯕ ꯃꯤꯌꯥꯝꯕꯨ ꯁꯥꯐꯒꯗꯕ ꯃꯐꯝꯁꯤꯡꯗ ꯊꯥꯡꯗꯣꯛꯄꯒꯤ ꯊꯕꯛ ꯀꯟꯅ ꯆꯠꯊꯔꯤ꯫ ꯅꯣꯡ ꯆꯤꯡꯒꯤ ꯐꯤꯕꯝ ꯈꯔ ꯐꯒꯠꯂꯛꯄꯗꯒꯤ ꯃꯤ ꯀꯟꯕ ꯑꯃꯁꯨꯡ ꯇꯦꯡꯕꯥꯡ ꯄꯤꯕꯒꯤ ꯊꯕꯛꯇ ꯍꯦꯂꯤꯀꯣꯞꯇꯔ ꯁꯤꯖꯤꯟꯅꯔꯤ꯫ ꯄꯟꯗꯨꯅ ꯂꯩꯔꯤꯕ ꯃꯤꯑꯣꯏꯁꯤꯡꯗ ꯆꯥꯅ ꯊꯛꯅꯅꯕ ꯄꯣꯠꯂꯝꯁꯤꯡ ꯑꯃꯗꯤ ꯍꯤꯗꯥꯛ ꯂꯥꯡꯊꯛꯁꯤꯡ ꯍꯦꯂꯤꯀꯣꯞꯇꯔ ꯁꯤꯖꯤꯟꯅꯗꯨꯅ ꯐꯪꯍꯟꯕꯒꯤ ꯊꯕꯛꯁꯨ ꯆꯠꯊꯔꯤ꯫ ꯎꯠꯇꯔꯥꯈꯟꯒꯤ ꯃꯨꯈ꯭ꯌ ꯃꯟꯇ꯭ꯔꯤ ꯄꯨꯁꯀꯔ ꯁꯤꯡ ꯙꯥꯃꯤꯅ ꯍꯥꯏ, ꯃꯤ ꯀꯟꯕ ꯑꯃꯁꯨꯡ ꯇꯦꯡꯕꯥꯡ ꯄꯤꯕꯒꯤ ꯊꯕꯛ ꯍꯦꯛ ꯉꯝꯂꯤꯕ ꯃꯈꯩ ꯈꯨꯃꯥꯡ ꯌꯥꯡꯅ ꯄꯥꯏꯈꯠꯅꯅꯕ ꯍꯣꯠꯅꯔꯤ꯫ ꯕ꯭ꯔꯥꯖꯤꯜ ꯑꯃꯁꯨꯡ ꯚꯥꯔꯠꯀꯤ ꯃꯔꯛꯇ ꯇꯣꯉꯥꯟ ꯇꯣꯉꯥꯟꯕ ꯂꯝ ꯀꯌꯥꯗ ꯇꯦꯡꯕꯥꯡ ꯄꯤꯅꯕ ꯍꯦꯟꯒꯠꯍꯟꯅꯕ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯑꯃꯁꯨꯡ ꯕ꯭ꯔꯥꯖꯤꯜꯒꯤ ꯔꯥꯁꯇ꯭ꯔꯄꯇꯤ ꯂꯨꯏꯁ ꯏꯅꯥꯎꯁꯤꯌꯣ ꯂꯨꯂꯥ ꯗꯥ ꯁꯤꯜꯚꯥꯒꯤ ꯃꯔꯛꯇ ꯌꯥꯅꯈ꯭ꯔꯦ꯫ ꯂꯨꯆꯤꯡꯕ ꯑꯅꯤꯅ ꯇꯦꯂꯤꯐꯣꯟꯗ ꯋꯥꯔꯤ ꯁꯥꯟꯅꯕꯗ ꯋꯥꯐꯝꯁꯤꯡ ꯑꯁꯤ ꯌꯥꯅꯈꯤꯕꯅꯤ꯫ ꯂꯩꯕꯥꯛ ꯑꯅꯤꯒꯤ ꯃꯔꯛꯇ ꯂꯂꯣꯟ ꯏꯇꯤꯛ, ꯇꯦꯛꯅꯣꯂꯣꯖꯤ, ꯏꯅꯔꯖꯤ, ꯉꯥꯛꯁꯦꯜ, ꯂꯧꯎ ꯁꯤꯡꯎ ꯑꯃꯁꯨꯡ ꯍꯛꯁꯦꯜꯒꯤ ꯂꯝꯗ ꯇꯦꯡꯕꯥꯡ ꯄꯤꯅꯕ ꯍꯦꯟꯒꯠꯍꯟꯅꯕ ꯑꯃꯗꯤ ꯂꯩꯕꯥꯛ ꯑꯅꯤꯒꯤ ꯃꯤꯌꯥꯝꯒꯤ ꯃꯔꯛꯇ ꯍꯦꯟꯅ ꯐꯕ ꯃꯔꯤ ꯊꯝꯅꯅꯕꯁꯨ ꯃꯈꯣꯏ ꯑꯅꯤꯅ ꯌꯥꯅꯈꯤ꯫ ꯏꯟꯗꯤꯌꯥ ꯕ꯭ꯔꯥꯖꯤꯜ ꯁ꯭ꯇ꯭ꯔꯦꯇꯦꯖꯤꯛ ꯄꯥꯔꯠꯅꯔꯁꯤꯞꯄꯨ ꯍꯦꯟꯅ ꯐꯕ ꯃꯥꯏꯀꯩꯗ ꯄꯨꯔꯛꯅꯕ ꯄꯨꯟꯅ ꯍꯣꯠꯅꯃꯤꯟꯅꯅꯕꯁꯨ ꯂꯨꯆꯤꯡꯕ ꯑꯅꯤꯅ ꯌꯥꯅꯈꯤ꯫ ꯅꯦꯁꯅꯦꯜ ꯁꯦꯀ꯭ꯌꯨꯔꯤꯇꯤ ꯑꯦꯗꯚꯥꯏꯖꯔ ꯑꯖꯤꯠ ꯗꯣꯚꯥꯜꯅ ꯉꯔꯥꯡ ꯔꯁꯤꯌꯥꯒꯤ ꯁꯦꯀ꯭ꯌꯨꯔꯤꯇꯤ ꯀꯥꯎꯟꯁꯤꯜꯒꯤ ꯆꯤꯐ ꯁꯔꯒꯩ ꯁꯣꯏꯕꯨꯒ ꯃꯣꯁꯀꯣꯗ ꯎꯅꯈ꯭ꯔꯦ꯫ ꯁ꯭ꯔꯤ ꯗꯣꯚꯥꯜꯅ ꯍꯥꯏ, ꯚꯥꯔꯠ ꯑꯃꯁꯨꯡ ꯔꯁꯤꯌꯥꯒꯤ ꯃꯔꯛꯇ ꯀꯨꯏꯔꯕ ꯃꯇꯝꯗꯒꯤ ꯑꯐꯕ ꯃꯔꯤ ꯂꯩꯅꯔꯛꯂꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯍꯩꯔꯥꯡ ꯈꯣꯡꯖꯨꯝ ꯚꯥꯕꯟ ꯂꯩꯔꯦ꯫ ꯚꯥꯕꯟ꯫ ꯊꯥꯒꯠꯆꯔꯤ ꯀꯤꯔꯟ꯫ ꯃꯅꯤꯄꯨꯔ ꯉꯁꯤ ꯐꯣꯡꯂꯤꯕ ꯄꯥꯎꯆꯦꯁꯤꯡꯗ ꯂꯣꯛ ꯁꯚꯥꯗ ꯃꯅꯤꯄꯨꯔ ꯕꯖꯦꯠ ꯑꯃꯁꯨꯡ ꯃꯅꯤꯄꯨꯔ GST amendment bill 2025 pass ꯇꯧꯈꯤꯕ, ꯅꯦꯁꯅꯦꯜ ꯍꯦꯟꯂꯨꯝ ꯗꯦ ꯄꯥꯡꯊꯣꯛꯈꯤꯕ ꯑꯃꯁꯨꯡ ꯃꯅꯤꯄꯨꯔꯒꯤ ꯑꯅꯧꯕ ꯆꯤꯐ ꯏꯂꯦꯛꯇꯣꯔꯦꯜ ꯑꯣꯐꯤꯁꯥꯔ ꯈꯟꯕꯒꯤ ꯄꯥꯎꯅ ꯇꯣꯉꯥꯟ ꯇꯣꯉꯥꯟꯕ ꯍꯦꯗꯂꯥꯏꯟ ꯇꯧꯗꯨꯅ ꯃꯔꯨꯑꯣꯏꯕ ꯄꯥꯎ ꯑꯣꯏꯅ ꯐꯣꯡꯅꯔꯤ꯫ ꯄꯣꯛꯅꯐꯝ ꯄꯥꯎꯆꯦꯗ ꯑꯣꯄꯣꯖꯤꯁꯟꯒꯤ ꯈꯣꯜꯂꯥꯎ ꯃꯔꯛꯇ ꯃꯅꯤꯄꯨꯔꯒꯤ ꯕꯖꯦꯠ ꯄꯥꯁ ꯇꯧꯈ꯭ꯔꯦ ꯍꯥꯏꯅ ꯑꯍꯥꯟꯕ ꯍꯦꯗꯂꯥꯏꯟ ꯑꯣꯏꯔꯤ꯫ ꯂꯥꯟꯖꯦꯟꯅꯔꯛꯄꯁꯤꯡ ꯍꯟꯖꯤꯟꯍꯟꯅꯕ ꯕꯖꯦꯠꯇ ꯂꯨꯄꯥ ꯀꯣꯇꯤ 523 ꯌꯥꯎꯔꯦ ꯍꯥꯏꯅ ꯁꯅꯥ ꯂꯩꯕꯥꯛ ꯄꯥꯎꯆꯦꯒꯤ ꯑꯍꯥꯟꯕ ꯍꯦꯗꯂꯥꯏꯟ ꯑꯣꯏꯔꯤ꯫ ꯄꯥꯎ ꯑꯁꯤ ꯅꯍꯥꯔꯣꯜꯒꯤ ꯊꯧꯗꯥꯡꯗ ꯂꯣꯛ ꯁꯚꯥꯗ ꯃꯅꯤꯄꯨꯔ ꯑꯦꯄ꯭ꯔꯣꯄ꯭ꯔꯤꯌꯦꯁꯟ ꯕꯤꯜ ꯑꯃꯗꯤ ꯃꯅꯤꯄꯨꯔ GST amendment bill 2025 pass ꯇꯧꯈ꯭ꯔꯦ꯫ ꯐꯥꯏꯅꯥꯟꯁꯤꯌꯦꯜ ꯌꯔ ꯑꯁꯤꯒꯤ ꯑꯣꯏꯅ ꯂꯩꯉꯥꯛꯅ ꯂꯨꯄꯥ ꯀꯣꯇꯤ 30,969ꯒꯤ ꯁꯦꯟꯐꯝ ꯈꯨꯗꯛꯇꯒꯤ ꯁꯤꯖꯤꯟꯅꯕ ꯌꯥꯔꯦ ꯍꯥꯏꯅ ꯑꯍꯥꯟꯕ ꯍꯦꯗꯂꯥꯏꯟ ꯇꯧꯔꯤ꯫ ꯄ꯭ꯔꯁꯤꯗꯦꯟꯠ ꯔꯨꯜ ꯁꯥꯡꯗꯣꯛꯄꯒꯤ ꯑꯣꯐꯤꯁꯤꯌꯦꯜ ꯑꯣꯏꯕ ꯅꯣꯇꯤꯐꯤꯀꯦꯁꯟ ꯊꯣꯛꯈ꯭ꯔꯦ ꯍꯥꯏꯅ ꯄꯥꯎꯆꯦ ꯑꯁꯤꯗꯁꯨ ꯕꯣꯛꯁ ꯑꯥꯏꯇꯦꯝ ꯑꯣꯏꯅ ꯐꯣꯡꯂꯤ꯫ ꯏ-ꯀꯃꯔꯁ ꯄ꯭ꯂꯦꯠꯐꯣꯔꯝꯒꯤ ꯈꯨꯠꯊꯥꯡꯗ ꯃꯅꯤꯄꯨꯔꯒꯤ ꯍꯦꯟꯂꯨꯝꯒꯤ ꯀꯩꯊꯦꯜ ꯄꯥꯛꯊꯣꯛ ꯆꯥꯎꯊꯣꯛꯍꯟꯅꯕ ꯍꯣꯠꯅꯔꯤ ꯍꯥꯏꯅ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜꯅ ꯐꯣꯡꯗꯣꯛꯈꯤꯕꯒꯤ ꯋꯥꯐꯝ ꯍꯨꯌꯦꯟ ꯂꯥꯟꯄꯥꯎ ꯄꯥꯎꯆꯦꯒꯤ ꯑꯍꯥꯟꯕ ꯂꯃꯥꯏꯗ ꯐꯣꯡꯂꯤ꯫ ꯄꯥꯎ ꯑꯁꯤ ꯍꯦꯟꯂꯨꯝꯅ ꯑꯩꯈꯣꯏꯒꯤ ꯅꯥꯠ ꯑꯃꯁꯨꯡ ꯁꯛꯇꯝ ꯉꯥꯛꯄꯗ ꯅꯠꯇꯅ ꯃꯤ ꯀꯌꯥꯕꯨꯁꯨ ꯌꯣꯛꯈꯠꯂꯤ ꯍꯥꯏꯅ ꯆꯤꯐ ꯁꯦꯀ꯭ꯔꯦꯇꯔꯤ ꯑꯁꯤꯅ ꯐꯣꯡꯗꯣꯛꯈꯤꯕ ꯋꯥꯐꯝ ꯄꯣꯛꯅꯐꯝ ꯄꯥꯎꯆꯦꯗ ꯑꯍꯥꯟꯕ ꯂꯃꯥꯏꯗ ꯐꯣꯡꯂꯤ꯫ ꯃꯅꯤꯄꯨꯔꯒꯤ ꯑꯄꯨꯟꯕ ꯁꯛꯇꯝꯒꯤꯗꯃꯛ ꯑꯀꯤ ꯑꯈꯪ ꯀꯌꯥꯒꯤ ꯃꯔꯛꯇ ꯋꯥꯔꯤ ꯁꯥꯟꯅꯕ ꯏꯝꯐꯥꯜꯗ ꯂꯥꯛꯄꯅꯤ ꯍꯥꯏꯅ ꯊꯥꯗꯧ ꯏꯟꯄꯤꯅ ꯐꯣꯡꯗꯣꯛꯈꯤꯕ ꯋꯥꯐꯝ ꯁꯅꯥ ꯂꯩꯕꯥꯛ ꯄꯥꯎꯆꯦꯗ ꯑꯅꯤꯁꯨꯕ ꯍꯦꯗꯂꯥꯏꯟ ꯇꯧꯔꯤ꯫ ꯁꯥꯏꯂꯦꯁ ꯀꯨꯃꯥꯔ ꯆꯧꯔꯁꯤꯌꯥ ꯃꯅꯤꯄꯨꯔꯒꯤ ꯑꯅꯧꯕ ꯆꯤꯐ ꯏꯂꯦꯛꯇꯣꯔꯦꯜ ꯑꯣꯐꯤꯁꯔ ꯑꯣꯏꯔꯒꯅꯤ ꯍꯥꯏꯕ ꯄꯥꯎꯅ ꯁꯦꯅꯥꯄꯇꯤꯗ ꯐꯣꯡꯕ ꯍꯤꯜꯁ ꯍꯣꯔꯟꯕꯤꯜ ꯑꯦꯛꯁꯄ꯭ꯔꯦꯁꯇ ꯃꯔꯨꯑꯣꯏꯕ ꯄꯥꯎ ꯑꯣꯏꯅ ꯐꯣꯡꯂꯤ꯫ ꯄꯥꯎ ꯑꯁꯤ ꯇꯃꯦꯡꯂꯣꯡ ꯇꯥꯏꯝꯁꯀꯤ ꯑꯍꯥꯟꯕ ꯍꯦꯗꯂꯥꯏꯟ ꯑꯣꯏꯔꯤ꯫ ꯀꯤꯔꯟ꯫ ꯊꯥꯒꯠꯆꯔꯤ ꯚꯕꯟ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯦꯀ꯭ꯌꯨꯔꯤꯇꯤ ꯐꯣꯔꯁꯅ ꯆꯤꯡꯅꯕ ꯃꯐꯝꯁꯤꯡꯗ ꯊꯤꯕ ꯍꯨꯝꯕ ꯑꯃꯁꯨꯡ ꯑꯦꯔꯤꯌꯥ ꯗꯣꯃꯤꯅꯦꯁꯟ ꯇꯧꯕꯒꯤ ꯊꯕꯛ ꯂꯦꯞꯇꯅ ꯆꯠꯊꯔꯤ꯫ ꯀꯦꯟꯗ꯭ꯔ ꯁꯔꯀꯥꯔꯅ ꯍꯥꯏꯔꯤ, ꯃꯅꯤꯄꯨꯔꯗ ꯑꯃ꯭ꯔꯨꯠ 2.0ꯒꯤ ꯃꯈꯥꯗ ꯂꯨꯄꯥ ꯀꯣꯇꯤ 4 ꯂꯥꯈ 28 ꯆꯪꯅ ꯋꯥꯇꯔ ꯕꯣꯗꯤꯁꯤꯡ ꯁꯦꯝꯒꯠꯂꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯂꯧꯃꯤ, ꯉꯥꯃꯤ ꯑꯃꯁꯨꯡ ꯗꯦꯔꯤ ꯐꯥꯔꯃꯔꯁꯤꯡꯒꯤ ꯁ꯭ꯋꯥꯔꯊ ꯁꯣꯛꯀꯗꯕ ꯃꯑꯣꯡꯗ ꯚꯥꯔꯠꯅ ꯃꯈꯜ ꯑꯃꯠꯇꯒꯤ ꯁꯪ ꯇꯥꯏꯅꯕ ꯇꯧꯔꯣꯏ꯫ ꯄꯥꯎ ꯂꯣꯏꯖꯔꯦ꯫